ꯋꯥꯈꯤꯕꯅꯤ ꯇꯁꯦꯡꯅ, ꯀꯥꯏꯈꯤꯕꯅꯤ ꯊꯃꯣꯏ ꯑꯗꯨꯃꯁꯨ ꯃꯆꯦꯠ ꯇꯥꯅ꯫ ꯈꯨꯠꯁꯥ ꯀꯌꯥ ꯊꯦꯛꯇꯨꯅ ꯃꯥꯒꯤ ꯃꯄꯥꯎꯇꯕꯨ ꯉꯥꯏꯖꯈꯤꯕꯅꯤ꯫ ꯑꯗꯨꯕꯨ ꯄꯨꯝꯅꯃꯛ ꯑꯔꯦꯝꯕ ꯇꯥꯈꯤ꯫ ꯔꯤꯌꯥ ꯃꯈꯥ ꯇꯥꯔꯛꯏ, "ꯃꯌꯥꯝꯁꯦ ꯊꯤꯅꯗꯨꯅ ꯍꯧꯈꯤꯕꯗꯨ ꯅꯤꯡꯁꯤꯡꯂꯒ ꯄꯨꯟꯁꯤ ꯆꯨꯞꯄ ꯋꯥꯔꯧꯅꯔꯒ ꯂꯩꯔꯁꯦ ꯍꯥꯏꯔꯤꯕ꯭ꯔꯥ? ꯑꯗꯨꯛ ꯋꯥꯈꯤꯕ ꯆꯩꯅꯥ ꯃꯌꯥꯝꯗꯣ ꯀꯥꯎꯊꯣꯛꯂꯣ ꯍꯥꯏꯔꯒ ꯇꯔꯥꯏꯅ ꯍꯦꯛꯇ ꯀꯥꯎꯈ꯭ꯔꯅꯤ ꯁꯤꯔꯥ? ꯑꯩꯒꯤ ꯆꯩꯅꯥ ꯃꯌꯥꯝꯗꯨꯗꯤ ꯀꯩꯁꯨ ꯅꯠꯇꯦ ꯁꯤꯔꯥ? ꯑꯩꯗꯤ ꯃꯇꯝꯗꯨꯗ ꯋꯥꯈꯤꯗꯦ ꯁꯤꯔꯥ? ꯅꯪꯒꯤ ꯋꯥꯔꯤ ꯑꯩ ꯈꯪꯗꯦ꯫ ꯅꯪꯅ ꯀꯔꯤ ꯈꯟꯕ, ꯀꯔꯤ ꯇꯧꯕ, ꯑꯩ ꯑꯃꯠꯇ ꯈꯪꯗꯦ꯫" ꯑꯁꯦꯡꯕ ꯂꯛꯇ ꯑꯣꯏꯗꯕ ꯋꯥꯍꯩ ꯈꯔꯅ ꯂꯩꯇꯦꯡ ꯍꯥꯞꯈ꯭ꯔꯦ꯫ ꯅꯨꯄꯤ ꯃꯥꯕꯨ ꯅꯨꯡꯁꯤꯔꯨꯕꯅ ꯈꯪꯅ ꯈꯪꯅ ꯈꯪꯗꯕ ꯁꯥꯈ꯭ꯔꯦ꯫ "ꯑꯗꯨꯗꯤ ꯑꯩꯅ ꯍꯥꯏꯖꯔꯤꯕ ꯃꯌꯥꯝꯁꯦ ꯊꯥꯖꯗꯦ ꯅꯠꯇ꯭ꯔꯥ? ꯑꯩꯕꯨ ꯅꯨꯡꯁꯤꯕ ꯉꯝꯂꯔꯣꯏ ꯁꯤ ꯅꯠꯇ꯭ꯔꯣ?" "ꯍꯥꯟꯅꯒꯤ ꯃꯔꯤꯒꯨꯝ ꯁꯦꯝꯒꯠꯄ ꯑꯣꯏꯊꯣꯛꯀꯅꯤ ꯍꯥꯏꯕꯒꯤ ꯊꯥꯖꯕ ꯂꯩꯇ꯭ꯔꯦ꯫" "ꯑꯩꯅ ꯑꯩꯒꯤ ꯋꯥꯔꯤꯁꯦ ꯇꯥꯕꯤꯔꯒ ꯑꯩꯒꯤ ꯑꯋꯥꯕ ꯈꯪꯕꯤꯗꯨꯅ ꯑꯩꯕꯨ ꯅꯨꯡꯁꯤꯔꯝꯈꯤꯅꯤ ꯍꯥꯏꯅ ꯈꯜꯂꯨꯕꯅꯤ꯫ ꯑꯗꯨꯕꯨ ꯌꯥꯝꯕꯨꯡꯒꯤ ꯑꯁꯤꯒꯨꯝꯂꯕ ꯑꯈꯟꯕ ꯋꯥꯍꯩ ꯃꯌꯥꯝꯁꯦ ꯇꯥꯅꯕꯒꯤꯔ ꯎꯅꯁꯦ ꯍꯥꯏꯕꯗ ꯍꯣꯏ ꯍꯥꯏꯗꯨꯅ ꯌꯥꯔꯛꯂꯤꯁꯦ? ꯃꯁꯤ ꯍꯥꯏꯅꯕꯒꯤꯗꯃꯛꯇꯔꯣ ꯍꯥ? ꯊꯃꯣꯏꯗꯨ ꯀꯜꯂꯝꯒꯅꯤ ꯍꯥꯏꯕꯗꯤ ꯑꯩꯅ ꯈꯜꯂꯨꯗꯕꯅꯤ꯫" "ꯈꯜꯂꯝꯗꯕ ꯊꯃꯣꯏꯅꯤ꯫ ꯏꯔꯤꯛ ꯈꯤꯛꯄꯤꯅꯕ ꯀꯅꯥ ꯂꯩꯇꯕꯅ ꯃꯇꯝꯒꯤ ꯃꯇꯨꯡ ꯏꯟꯅ ꯀꯟꯈꯤꯕꯅꯤ꯫ ꯊꯃꯣꯏ ꯀꯟꯁꯤꯟ ꯂꯦꯞꯄꯁꯨ ꯍꯩꯔꯝꯂꯦ꯫ ꯀꯥꯏꯍꯟꯈꯤꯕ ꯃꯤꯀꯨꯞꯇꯨꯗꯒꯤ ꯑꯀꯥꯏꯕ ꯃꯆꯦꯠꯇꯣ ꯄꯨꯂꯞ ꯈꯣꯝꯖꯤꯜꯂꯒ ꯏꯗꯣꯡ ꯀꯅꯥ ꯈꯪꯍꯟꯗ, ꯀꯅꯥ ꯎꯍꯟꯗ ꯇꯞꯅ ꯑꯋꯥꯕ ꯂꯣꯠꯇꯨꯅ ꯁꯦꯝꯖꯤꯟꯈꯤꯕꯅꯤ꯫ ꯃꯇꯝꯗꯨꯗꯒꯤ ꯇꯞꯅ ꯇꯞꯅ ꯀꯟꯈꯤꯕꯅꯤ꯫ ꯑꯩꯒꯤ ꯏꯔꯥꯜꯗꯤ ꯅꯠꯇꯦ꯫ ꯐꯔꯦ, ꯅꯪ ꯑꯩꯕꯨ ꯅꯨꯡꯁꯤꯕ ꯉꯝꯂꯔꯣꯏꯗ꯭ꯔꯥ? ꯅꯨꯡꯁꯤꯕ, ꯅꯨꯡꯁꯤꯅꯕ ꯍꯥꯏꯕꯗꯨꯗꯤ ꯑꯩꯒꯤ ꯃꯇꯝ ꯑꯃꯒꯤ ꯇꯥꯡꯀꯛ ꯑꯃꯒꯤ ꯋꯥꯔꯤꯅꯤ꯫ ꯍꯧꯖꯤꯛ ꯂꯩꯔꯤꯕ ꯃꯔꯤꯁꯤꯅ ꯀꯔꯤ ꯃꯔꯤ ꯂꯩꯅꯔꯤꯕꯒꯦ? ꯍꯧꯖꯤꯛ ꯃꯔꯤ ꯂꯩꯅꯩ ꯍꯥꯏꯅ ꯈꯜꯂꯤꯕꯗꯣ ꯏꯆꯝ ꯆꯝꯕ ꯃꯃꯤꯡꯇꯒꯤ ꯑꯣꯏꯕ ꯃꯔꯤꯅꯤ꯫" ꯇꯁꯦꯡꯅ ꯊꯃꯣꯏꯗꯨ ꯀꯟꯁꯤꯟꯈ꯭ꯔꯕ꯭ꯔꯥ, ꯅꯠꯇ꯭ꯔꯒ ꯅꯨꯡꯁꯤ ꯅꯨꯡꯁꯤꯅ ꯅꯨꯡꯁꯤꯗꯕ ꯁꯥꯔꯤꯕ꯭ꯔꯥ? ꯈꯟꯐꯝ ꯈꯪꯗ꯭ꯔꯦ꯫ ꯄꯦꯟꯗꯕ ꯃꯤꯠꯌꯦꯡꯇꯅ ꯌꯦꯡꯂꯤ ꯂꯦꯞꯂꯤꯕ ꯅꯨꯄꯥ ꯑꯗꯨꯗ ꯌꯥꯝ ꯋꯥꯔꯧꯅ꯫ ꯑꯍꯣꯡꯕꯅ ꯌꯣꯝꯂꯕ ꯃꯇꯧꯗꯨꯗ ꯊꯃꯣꯏ ꯑꯗꯨꯁꯨ ꯀꯥꯏꯔꯔꯦ꯫ ꯁꯣꯝꯗ ꯂꯦꯝꯕꯤꯗꯨ ꯄꯥꯈꯠꯅ ꯍꯣꯁꯄꯤꯇꯥꯜꯗꯨꯗ ꯐꯝꯂꯒ ꯂꯩꯔꯤ꯫ ꯀꯞꯁꯨ ꯌꯥꯝꯅ ꯀꯞꯂꯦ꯫ ꯃꯆꯦꯒꯤ ꯈꯟꯕꯗ ꯃꯥ ꯄꯥꯈꯠꯂꯅꯨ ꯍꯥꯏꯕꯁꯨ ꯉꯝꯗ꯭ꯔꯦ꯫ ꯇꯥꯟꯖꯥꯗꯨꯗ ꯉꯁꯥꯏ ꯌꯥꯏꯁꯅꯥꯕꯨ ꯊꯣꯝꯂꯝꯕ ꯒꯥꯔꯤ ꯑꯗꯨꯒꯤ ꯃꯄꯨꯗꯨ ꯂꯦꯝꯕꯤꯒꯤ ꯃꯅꯥꯛꯇ ꯆꯪꯂꯛꯂꯝꯃꯤ꯫ ꯄꯥꯔꯤ, ꯁꯣꯝꯅ ꯄꯦꯁꯦꯟ ꯑꯁꯤꯒꯤ ꯀꯅꯥ ꯑꯣꯏꯗꯣꯏꯅꯣ? ꯑꯩ ꯃꯥꯒꯤ ꯃꯅꯥꯎꯅꯨꯄꯤꯅꯤ꯫ ꯑꯗꯣ ꯑꯩꯈꯣꯏ ꯆꯦꯗꯣ ꯀꯩꯁꯨ ꯇꯧꯔꯣꯏꯗ꯭ꯔꯥ? ꯃꯥ ꯀꯩꯁꯨ ꯇꯧꯍꯧꯗ꯭ꯔꯕꯣ? ꯑꯩ ꯌꯥꯝ ꯄꯥꯈꯠꯂꯦ꯫ ꯄꯥꯔꯤꯗꯨ ꯊꯥꯔꯝꯂꯤꯕ ꯍꯣꯁꯄꯤꯇꯥꯜꯒꯤ ꯐꯝꯐꯝ ꯑꯗꯨꯗ ꯇꯞꯅ ꯐꯝꯊꯔꯒ ꯇꯞꯅ ꯍꯥꯏꯔꯛꯏ, "ꯁꯦ, ꯁꯤꯗ ꯒ꯭ꯌꯥꯟ ꯇꯥꯅ ꯉꯥꯏꯍꯥꯛ ꯐꯝꯂꯒ ꯋꯥꯔꯤ ꯁꯥꯁꯤ꯫ ꯗꯣꯛꯇꯔꯅꯕꯨꯗꯤ ꯀꯩꯁꯨ ꯇꯧꯔꯔꯣꯏ ꯍꯥꯏꯔꯛꯏ, ꯉꯥꯏꯍꯥꯛ ꯂꯩꯔꯒ ꯒ꯭ꯌꯥꯟ ꯂꯥꯛꯀꯅꯤ ꯍꯥꯏꯍꯧꯔꯕꯅꯤ꯫" ꯋꯥꯍꯩꯗꯨ ꯇꯥꯕꯗ ꯂꯦꯝꯕꯤꯗꯨ ꯄꯥꯈꯠꯄꯗꯤ ꯈꯔ ꯐꯔꯦ꯫ ꯃꯥꯁꯨ ꯇꯞꯂꯞꯅ ꯋꯥ ꯉꯥꯡꯂꯛꯏ꯫ "ꯑꯦꯛꯁꯤꯗꯦꯟꯁꯦ ꯃꯇꯧ ꯀꯔꯝꯅ ꯊꯣꯛꯈꯤꯕꯅꯣ? ꯑꯩꯅ ꯏꯆꯦꯁꯦ ꯂꯩꯔꯝꯃꯣ ꯍꯥꯏꯅ ꯊꯅꯝꯂꯒ ꯕꯖꯥꯔ ꯃꯅꯨꯡꯗ ꯆꯪꯂꯨꯕꯅꯤ꯫ ꯑꯗꯨꯒ ꯃꯇꯧ ꯀꯔꯝꯅ ꯂꯝꯕꯤ ꯃꯌꯥꯏꯗ ꯂꯩꯔꯝꯂꯤꯕꯅꯣ? ꯑꯩꯅ ꯕꯖꯥꯔꯗꯒꯤ ꯊꯣꯛꯂꯛꯑꯒ ꯒꯥꯔꯤ ꯊꯧꯕ ꯍꯧꯔꯛꯄꯗ ꯅꯣꯏꯒꯤ ꯏꯆꯦꯁꯤꯅ ꯒꯥꯔꯤꯒꯤ ꯃꯃꯥꯡꯗ ꯆꯦꯟꯁꯤꯜꯂꯛꯄꯅꯤ꯫ ꯑꯩꯅ ꯒꯥꯔꯤꯁꯦ ꯇꯞꯅ ꯊꯧꯕ ꯍꯧꯔꯛꯄꯗ ꯃꯥ ꯀꯥ ꯍꯦꯟꯅ ꯁꯣꯛꯍꯧꯗꯕꯅꯤ꯫" "ꯑꯩꯒꯤ ꯏꯆꯦꯁꯦ ꯃꯤꯠ ꯎꯕ ꯉꯝꯗꯕꯅꯤ, ꯄꯣꯛꯄꯗꯒꯤ ꯎꯗꯅ ꯂꯥꯛꯂꯤꯕꯅꯤ꯫" ꯍꯥꯏꯔꯛꯂꯤꯕ ꯋꯥꯍꯩꯗꯨ ꯇꯥꯕꯗ ꯄꯥꯔꯤꯗꯨ ꯅꯨꯡꯉꯥꯏꯇꯕꯅ ꯂꯣꯏꯔꯦ꯫ ꯅꯨꯄꯤꯁꯤꯒꯤ ꯈꯜꯂꯨꯕꯗ ꯅꯨꯡꯉꯥꯏꯇꯦ꯫ ꯇꯥꯟꯖꯥꯗꯨꯗ ꯅꯔꯁ ꯑꯃ ꯂꯥꯛꯂꯒ ꯋꯥ ꯍꯥꯏꯔꯛꯏ, "ꯄꯦꯁꯦꯟꯒꯤ ꯃꯤ ꯌꯥꯎꯔꯒꯗꯤ ꯄꯦꯁꯦꯟꯗꯨꯒ ꯎꯅꯕꯤꯕ ꯌꯥꯔꯅꯤ, ꯃꯍꯥꯛ ꯒ꯭ꯌꯥꯟ ꯂꯥꯛꯍꯧꯔꯦ꯫" ꯃꯆꯦ ꯒ꯭ꯌꯥꯟ ꯂꯥꯛꯑꯦ ꯍꯥꯏꯕꯗꯨꯗ ꯔꯨꯝ ꯑꯗꯨ ꯇꯝꯅ ꯄꯔꯞ ꯄꯔꯞ ꯅꯛꯁꯤꯜꯂꯛꯄꯗ ꯌꯥꯏꯁꯅꯥ ꯀꯞꯂꯒ ꯍꯥꯏꯔꯤꯕ ꯃꯌꯥꯝꯗꯨ ꯇꯥꯔꯛꯏ꯫ "ꯑꯩ ꯌꯨꯝꯗ ꯆꯠꯀꯦ꯫ ꯑꯩꯅ ꯂꯩꯔꯤꯁꯦ ꯀꯥꯏꯗꯅꯣ? ꯑꯩ ꯃꯐꯝ ꯑꯁꯤꯗ ꯑꯩ ꯂꯩꯕ ꯉꯝꯂꯣꯏ꯫ ꯑꯩ ꯆꯠꯀꯦ꯫" ꯃꯆꯦꯒꯤ ꯃꯇꯧ ꯑꯗꯨꯗ ꯂꯦꯝꯕꯤꯗꯨ ꯄ꯭ꯔꯞ ꯄ꯭ꯔꯞ ꯆꯪꯂꯛꯂꯒ ꯃꯆꯦꯕꯨ ꯆꯦꯠꯅ ꯀꯣꯜꯂꯒ ꯊꯦꯝꯕꯤꯔꯛꯏ꯫ "ꯆꯦ, ꯑꯩ ꯂꯩꯔꯤꯁꯤꯗꯤ, ꯅꯪ ꯀꯩꯁꯨ ꯇꯧꯔꯣꯏ ꯏꯆꯦ꯫" "ꯂꯦꯝꯕꯤ, ꯌꯨꯝꯗ ꯆꯠꯂꯁꯤ꯫ ꯑꯩ ꯃꯐꯝ ꯑꯁꯤꯗ ꯂꯩꯕ ꯄꯥꯝꯗꯦ꯫ ꯏꯃꯥꯇꯣꯟꯅ ꯑꯩꯕꯨ ꯃꯤꯠ ꯇꯥꯡꯕꯅ ꯂꯩꯒꯗꯕ ꯃꯐꯝꯁꯤꯗ ꯄꯨꯟꯁꯤ ꯆꯨꯞꯄ ꯊꯝꯅꯤ ꯍꯥꯏ꯫ ꯑꯗꯨꯅ ꯑꯩ ꯃꯐꯝꯁꯤꯗ ꯂꯩꯅꯤꯡꯗꯦ ꯂꯦꯝꯕꯤ꯫ ꯑꯩꯕꯨ ꯌꯨꯝꯗ ꯄꯨꯕꯤꯌꯨ꯫ ꯌꯨꯝꯗ ꯆꯠꯂꯁꯤ꯫" ꯉꯁꯥꯏ ꯃꯃꯥꯇꯣꯟꯅ ꯍꯥꯏꯈꯤꯕ ꯑꯗꯨꯅ ꯃꯥꯅ ꯒ꯭ꯌꯥꯟ ꯃꯥꯡꯂꯤꯉꯩꯒꯤ ꯃꯥꯕꯨ ꯃꯐꯝ ꯑꯗꯨꯗ ꯊꯝꯕꯤꯔꯦ ꯍꯥꯏꯅ ꯈꯜꯂꯤꯕꯅꯤ꯫ ꯇꯨꯡ ꯏꯟꯅꯔꯒ ꯂꯥꯛꯂꯤꯕ ꯄꯥꯔꯤꯗꯨ ꯆꯪꯂꯛꯄꯗ ꯎꯔꯦ ꯌꯥꯏꯁꯅꯥꯅ ꯇꯧꯔꯝꯂꯤꯕ ꯃꯇꯧꯗꯨ꯫ ꯅꯨꯄꯤꯗꯨꯒꯤ ꯃꯁꯛ ꯑꯃꯗꯤ ꯃꯑꯣꯡꯗꯨ ꯎꯕꯗ ꯊꯃꯣꯏꯗ ꯍꯥꯏꯐꯝ ꯈꯪꯗꯕ ꯏꯍꯨꯜ ꯑꯃ ꯐꯥꯎꯔꯛꯏ꯫ ꯉꯧꯔꯣꯛ ꯉꯧꯕ ꯃꯥꯏ ꯃꯆꯥ ꯑꯗꯨꯗ ꯃꯆꯤ ꯃꯆꯤ ꯁꯣꯛꯂꯤ꯫ ꯂꯥꯏꯕꯛꯇ ꯕꯦꯟꯗꯦꯖ ꯌꯦꯠꯂꯤ꯫ ꯆꯤꯟ ꯃꯆꯥ ꯑꯗꯨꯁꯨ ꯈꯔ ꯈꯔ ꯇꯠꯂꯤ꯫ ꯏꯪ ꯏꯪ ꯂꯥꯎꯅ ꯇꯅꯧ ꯇꯅꯧꯔꯕ ꯁꯛꯇꯝꯅꯤ꯫ ꯃꯗꯨ ꯎꯕꯗ ꯃꯤꯠꯐꯝ ꯍꯣꯡꯗ ꯌꯦꯡꯗꯨꯅ ꯂꯩ꯫ ꯍꯥꯏꯔꯛꯂꯤꯕ ꯌꯥꯏꯁꯅꯥꯒꯤ ꯋꯥꯍꯩꯗꯨ ꯇꯥꯕꯗ ꯂꯦꯝꯕꯤꯗꯨ ꯁꯥꯎꯅꯤꯡꯕꯅ ꯂꯣꯏꯔꯦ꯫ ꯑꯗꯨꯕꯨ ꯇꯞꯅ ꯃꯆꯦꯕꯨ ꯊꯦꯝꯕꯤꯔꯛꯏ꯫ "ꯑꯩ ꯂꯩꯔꯤꯁꯤꯗꯤ ꯆꯦ, ꯀꯩꯒꯤ ꯏꯃꯥꯅ ꯑꯗꯨꯃꯥꯏꯅ ꯇꯧꯗꯣꯏꯅꯣ? ꯆꯦꯅ ꯂꯩꯔꯤꯁꯦ ꯍꯣꯁꯄꯤꯇꯥꯜꯗꯅꯤ, ꯀꯩꯁꯨꯝ ꯇꯧꯔꯣꯏꯌꯦ꯫ ꯆꯦꯒꯤ ꯑꯁꯣꯛꯄꯗꯣ ꯌꯦꯡꯕ ꯂꯥꯛꯄꯅꯤ, ꯁꯤ ꯐꯔꯒ ꯌꯨꯝꯗ ꯆꯠꯂꯗꯣꯏꯅꯤ꯫ ꯆꯦ ꯀꯩꯁꯨꯝ ꯇꯧꯔꯣꯏꯕ꯫" ꯂꯦꯝꯕꯤꯅ ꯑꯗꯨꯝꯅ ꯊꯦꯝꯂꯛꯄꯗꯒꯤ ꯀꯞꯄꯗꯣ ꯇꯣꯛꯈ꯭ꯔꯦ꯫ "ꯏꯃꯥꯇꯣꯟꯗꯤ ꯂꯥꯛꯂꯝꯗꯕ꯭ꯔꯣ?" "ꯀꯅꯥꯁꯨ ꯂꯥꯛꯇꯤꯌꯦ, ꯑꯩ ꯈꯛꯇꯅꯤ꯫ ꯑꯗꯣ ꯆꯦ, ꯁꯦ, ꯗꯗꯥ ꯑꯃꯅ ꯄꯨꯈꯠꯄꯤꯔꯛꯏꯅꯦ꯫ ꯆꯦꯅ ꯆꯦꯟꯁꯤꯜꯂꯨꯕꯗꯣ ꯃꯥꯒꯤ ꯒꯥꯔꯤꯗꯅꯤ꯫" ꯄꯥꯔꯤꯗꯨ ꯇꯞꯅ ꯑꯅꯤꯗꯨꯒꯤ ꯃꯅꯥꯛꯇ ꯆꯪꯂꯛꯏ, ꯑꯗꯨꯒ ꯋꯥ ꯉꯥꯡꯂꯛꯏ꯫ "ꯅꯁꯥꯗꯤ ꯀꯩꯁꯨ ꯇꯧꯗꯕ꯭ꯔꯣ?" "ꯀꯣꯛꯇꯤ ꯈꯔ ꯂꯨꯝꯕꯒꯤ ꯇꯥꯏꯞꯇ ꯇꯧꯏ꯫" "ꯑꯗꯨꯕꯨꯗꯤ ꯍꯣꯔꯦꯟ ꯍꯤꯗꯥꯛ ꯆꯥꯔ ꯂꯣꯏ ꯐꯔꯅꯤꯗ꯫ ꯉꯥꯏꯍꯥꯛ ꯂꯩꯔꯒꯅꯦ ꯗꯣꯛꯇꯔꯁꯨ ꯂꯥꯛꯀꯦ ꯍꯥꯏꯔꯝꯕꯅꯤ꯫" "ꯑꯩꯅ ꯃꯤꯠ ꯎꯔꯨꯗꯕꯅ ꯏꯕꯨꯡꯕꯨ ꯑꯋꯥꯕ ꯇꯥꯍꯜꯂꯝꯒꯗꯧꯔꯤ꯫ ꯀꯣꯏꯆꯦꯟꯁꯨ ꯆꯦꯟꯅꯔꯤ꯫ ꯑꯩꯅ ꯁꯣꯏꯈꯤꯕꯒꯤ ꯅꯆꯜꯕꯨ ꯉꯥꯛꯄꯤꯌꯨ꯫" "ꯑꯗꯨꯝꯅ ꯍꯥꯏꯒꯅꯨꯗ, ꯁꯣꯏꯕꯕꯨ ꯀꯅꯥꯅ ꯇꯝꯕ ꯉꯝꯕꯅꯣ? ꯅꯪꯒꯤ ꯅꯔꯥꯜ ꯀꯩꯁꯨ ꯅꯠꯇꯦ, ꯑꯩ ꯀꯩꯁꯨ ꯈꯟꯗꯦ꯫" "ꯉꯁꯥꯏꯗꯒꯤ ꯋꯥꯔꯤꯕꯨꯗꯤ ꯁꯥꯟꯅꯔꯦ, ꯑꯗꯣ ꯏꯕꯨꯡꯒꯤ ꯃꯤꯡꯗꯤ ꯍꯥꯏꯗ꯭ꯔꯤꯕ ꯃꯥꯜꯂꯦ꯫" "ꯑꯣ, ꯑꯩꯒꯤ ꯃꯤꯡ ꯄꯥꯔꯤ ꯀꯧꯏ꯫ ꯑꯗꯣ ꯅꯣꯏ ꯑꯅꯤꯒꯤ ꯃꯤꯡꯗꯤ ꯀꯩ ꯀꯩ ꯀꯧꯕ?" "ꯑꯩꯒꯤꯅ ꯂꯦꯝꯕꯤ, ꯑꯗꯨꯒ ꯑꯩꯈꯣꯏ ꯆꯦꯒꯤꯅ ꯌꯥꯏꯁꯅꯥ ꯀꯧꯏ꯫" "ꯑꯣꯍꯣ, ꯐꯖꯕ ꯃꯤꯡ ꯉꯥꯛꯇꯅꯤꯅꯦ ꯑꯗꯨꯗꯤ꯫ ꯐꯝꯂꯝꯃꯨꯀꯣ, ꯑꯩ ꯗꯣꯛꯇꯔ ꯑꯝꯇ ꯎꯅꯔꯨꯈꯤꯒꯦ꯫" "ꯍꯣꯏ ꯗꯗꯥ꯫" ꯁꯣꯝꯗ ꯎꯗꯣꯏꯗꯨ ꯃꯥꯒꯤ ꯅꯨꯄꯤꯗ ꯋꯥꯍꯪ ꯍꯪꯂꯤ, ꯄꯥꯈꯠꯂꯞ ꯇꯧꯅ꯫ "ꯍꯥꯏ, ꯑꯉꯥꯡ ꯁꯣꯛꯑꯦ ꯍꯥꯏꯁꯦ ꯀꯃꯥꯏꯅ ꯇꯧꯔꯤꯅꯣ? ꯉꯥꯏꯍꯥꯛ ꯆꯠꯄꯤꯔꯨꯕꯅ ꯐꯔꯣꯏꯗ꯭ꯔꯣ?" "ꯑꯩꯗꯤ ꯀꯩꯗꯧꯕꯩ ꯆꯠꯇꯣꯏꯕ? ꯒꯥꯔꯤꯗꯨꯅ ꯊꯣꯝꯕꯗ ꯀꯣꯛ ꯁꯤꯔꯝꯂꯗꯤ ꯍꯥꯏꯗꯦ꯫ ꯀꯩꯗꯧꯕꯩ ꯍꯤꯡꯂꯝꯃꯤꯅꯣ ꯈꯪꯗꯦ꯫ ꯆꯠꯂꯣꯏꯗ, ꯑꯩ ꯁꯨꯛꯆꯠ ꯍꯦꯛ ꯆꯠꯂꯣꯏ꯫" "ꯃꯤ ꯇꯥꯈꯤꯅꯤꯅꯦ, ꯇꯞꯅ ꯇꯞꯅ ꯉꯥꯡꯉꯨ꯫ ꯑꯄꯪ ꯊꯧꯅꯥꯗꯣ ꯃꯄꯥꯟ ꯊꯣꯛꯂꯛꯀꯅꯨ, ꯃꯥꯁꯨ ꯑꯩꯒꯤ ꯏꯆꯥꯅꯤꯅꯦ꯫" "ꯏꯁ, ꯀꯅꯥꯒꯤ ꯏꯆꯥ? ꯃꯥꯕꯨ ꯑꯩꯒꯤ ꯏꯆꯥꯔꯣ? ꯑꯩꯅ ꯄꯣꯛꯄ ꯏꯆꯥꯗꯤ ꯂꯦꯝꯕꯤ ꯈꯛꯇꯅꯤ꯫ ꯁꯤꯒꯦꯔꯥ ꯆꯪꯒꯦꯔꯥ ꯃꯥꯅ ꯊꯣꯛꯄ ꯇꯧꯖꯅꯤ꯫ ꯑꯩ ꯀꯔꯤꯝ ꯈꯪꯗꯦ꯫ ꯍꯌꯦꯡꯅꯦ, ꯃꯤꯅꯥꯏ ꯅꯨꯄꯤꯗꯨꯒꯤ ꯃꯅꯥꯛ ꯆꯠꯂꯝꯕꯒ ꯌꯥꯔꯣꯏ꯫ ꯍꯦꯛ ꯆꯠꯄꯗꯅꯦ, ꯑꯩꯕꯨ ꯐꯠꯇꯦ ꯍꯥꯏꯅꯨ꯫ ꯃꯥꯅ ꯅꯥꯎ ꯆꯥꯎꯈꯤꯅꯕꯅꯤ꯫" "ꯌꯥꯔꯦ, ꯌꯥꯔꯦ, ꯑꯩꯅ ꯍꯦꯟꯅ ꯈꯪꯉꯤꯀꯣ꯫ ꯌꯥꯔꯦ, ꯅꯊꯧꯗꯣ ꯇꯧꯔꯨꯔꯣ꯫" ꯃꯥꯒꯤ ꯅꯨꯄꯤ ꯆꯪꯈ꯭ꯔꯕ ꯇꯨꯡꯗ ꯎꯗꯣꯏꯁꯨ ꯋꯥꯈꯜ ꯑꯃ ꯌꯥꯝꯅ ꯃꯨꯟꯅ ꯈꯟꯗꯨꯅ ꯂꯩꯍꯧꯏ꯫ ꯅꯨꯃꯤꯗꯥꯡꯒꯤ ꯃꯇꯝꯅꯤ꯫ ꯄꯤꯋꯥꯔꯦꯜꯗꯨ ꯂꯦꯞꯇꯣꯞ ꯑꯗꯨꯗ ꯄ꯭ꯔꯣꯖꯦꯛꯀꯤ ꯐꯥꯏꯜ ꯈꯔ ꯆꯦꯛ ꯇꯧꯔꯤ꯫ ꯃꯤꯀꯨꯞ ꯑꯗꯨꯗ ꯃꯥꯒꯤ ꯃꯃꯤꯠꯇ ꯌꯥꯏꯁꯅꯥꯒꯤ ꯃꯁꯛꯇꯨ ꯆꯣꯡꯊꯣꯔꯛꯏ꯫ ꯎꯔꯛꯏ ꯉꯁꯥꯏꯒꯤ ꯊꯧꯗꯣꯛ ꯑꯗꯨ ꯃꯤꯠꯃꯥꯡꯗ ꯑꯁꯨꯝ, ꯋꯥꯈꯜꯗꯁꯨ ꯑꯁꯨꯝꯅ ꯈꯜꯂꯤ꯫ "ꯀꯩꯒꯤꯅꯣ ꯃꯣꯏꯅ ꯑꯗꯨꯛ ꯅꯧꯔꯤꯕ ꯅꯨꯄꯤ ꯃꯆꯥꯗꯨꯗ ꯅꯝꯐꯨ ꯁꯥꯐꯨ ꯇꯧꯗꯅ ꯐꯨꯕꯤꯔꯤꯕꯗꯨꯕꯨ?" ꯃꯆꯤꯟꯗ ꯑꯃꯨꯛ ꯇꯞꯅ ꯁꯣꯜꯂꯤ꯫ "ꯀꯔꯤꯒꯤꯅꯣ ꯑꯩꯅ ꯀꯔꯤꯁꯨ ꯈꯪꯗꯕ ꯅꯨꯄꯤꯗꯨꯒꯤ ꯋꯥꯈꯜ ꯈꯜꯂꯤꯕ?" ꯃꯤ ꯑꯃꯒꯤ ꯄꯤꯔꯥꯡ, ꯃꯤ ꯑꯃꯒꯤ ꯑꯋꯥꯕ ꯈꯪꯗ ꯎꯗ ꯊꯃꯣꯏ ꯀꯟꯁꯤꯟꯈ꯭ꯔꯕ ꯅꯨꯄꯥ ꯑꯗꯨ ꯉꯁꯤꯗꯤ ꯂꯝꯂꯥꯟꯕꯤ ꯃꯥꯕꯨ ꯀꯅꯥꯅꯣ ꯀꯔꯤꯅꯣ ꯈꯪꯅꯤꯡꯕ, ꯊꯤꯅꯤꯡꯕ ꯄꯣꯛꯂꯦ꯫ ꯅꯨꯄꯤ ꯑꯗꯨꯕꯨ ꯎꯕꯗ ꯀꯟꯁꯤꯜꯂꯝꯕ ꯊꯃꯣꯏꯗꯨ ꯅꯧꯊꯣꯔꯛꯂꯕ꯭ꯔꯥ? ꯁꯣꯝꯗꯅ ꯄꯥꯔꯤ꯫ "ꯑꯋꯥꯠꯄ ꯊꯣꯏꯗꯣꯛꯄ ꯂꯩꯇ꯭ꯔꯕ ꯅꯠꯇ꯭ꯔꯣ, ꯂꯦꯝꯕꯤ?" "ꯑꯧ, ꯀꯩꯁꯨ ꯊꯣꯏꯗꯣꯛꯄ ꯂꯩꯇ꯭ꯔꯦ, ꯗꯗꯥ꯫" "ꯑꯗꯨꯗꯤ ꯑꯩ ꯑꯃꯨꯛ ꯆꯠꯂꯨꯈꯤꯒꯦꯀꯣ꯫" ꯌꯥꯏꯁꯅꯥꯗ ꯑꯃꯨꯛ ꯑꯣꯟꯁꯤꯜꯂꯛꯏ꯫ "ꯐꯖꯅ ꯄꯣꯊꯥꯍꯧꯔꯣꯀꯣ, ꯅꯨꯡꯉꯥꯏꯇꯕ ꯂꯩꯕꯗ ꯍꯥꯏꯔꯣ, ꯑꯩ ꯑꯃꯨꯛ ꯆꯠꯂꯨꯈꯤꯒꯦ꯫" "ꯍꯣꯏ, ꯗꯗꯥ꯫" ꯄꯥꯔꯤꯁꯨ ꯌꯥꯏꯁꯅꯥꯗ ꯍꯥꯏꯐꯦꯠ ꯌꯦꯡꯂꯝꯂꯒ ꯆꯠꯈ꯭ꯔꯦ꯫ "ꯆꯦ, ꯀꯣꯛ ꯅꯨꯡꯉꯥꯏꯇꯕ ꯇꯧꯔꯤꯕ꯭ꯔꯣ?" "ꯇꯧꯗ꯭ꯔꯦꯗ, ꯐꯈ꯭ꯔꯦ꯫ ꯑꯗꯣ ꯍꯧꯖꯤꯛꯀꯤ ꯏꯕꯨꯡꯗꯣ ꯃꯤ ꯐꯔꯝꯒꯗ꯭ꯔꯥ? ꯌꯦꯡꯕꯗ ꯀꯃꯥꯏ ꯀꯃꯥꯏ ꯇꯧꯒꯦ?" "ꯃꯤ ꯌꯥꯝ ꯆꯝꯕ ꯃꯥꯜꯂꯤ, ꯋꯥ ꯉꯥꯡꯕꯗ ꯌꯥꯝ ꯏꯪ ꯇꯞꯅ ꯉꯥꯡꯉꯤ, ꯃꯁꯛꯁꯨ ꯌꯥꯝ ꯐꯖꯩ, ꯅꯨꯄꯥꯗ ꯅꯨꯄꯥ ꯃꯥꯜꯂꯤ, ꯃꯕꯨꯛꯁꯨ ꯐꯔꯝꯗꯧ ꯃꯥꯜꯂꯤ꯫ ꯀꯅꯥꯒꯨꯝꯕ ꯑꯣꯏꯔꯗꯤꯅꯦ, ꯃꯥꯏꯅꯔꯅꯦ ꯍꯥꯏꯔꯒ ꯁꯦꯜ ꯈꯔ ꯄꯤꯗꯨꯅ ꯇꯣꯛꯂꯝꯕꯁꯨ ꯌꯥꯏ꯫ ꯑꯗꯣ ꯗꯥ ꯄꯥꯔꯤꯗꯤ ꯑꯗꯨꯒꯨꯝꯕ ꯑꯝꯇ ꯇꯧꯗꯦ꯫" "ꯐꯔꯝꯒꯅꯤ꯫ ꯉꯁꯥꯏꯗꯒꯤ ꯐꯖꯅ ꯍꯣꯠꯅꯕꯤꯕ ꯃꯥꯜꯂꯦ꯫ ꯑꯗꯣ ꯆꯦ, ꯀꯃꯥꯏꯅ ꯗꯥ ꯄꯥꯔꯤꯒꯤ ꯒꯥꯔꯤꯗ ꯆꯦꯟꯁꯤꯜꯂꯨꯏꯅꯣ?" ꯊꯣꯛꯈꯤꯕ ꯋꯥꯔꯤ ꯈꯔꯗꯨ ꯂꯦꯝꯕꯤꯗ ꯂꯣꯏꯅꯃꯛ ꯍꯥꯏꯗ꯭ꯔꯕꯁꯨ ꯁꯝꯂꯞꯄ ꯈꯔꯗꯤ ꯄꯥꯎꯗꯨ ꯇꯝꯖꯩ꯫ ꯋꯥꯔꯤꯗꯨ ꯇꯥꯔꯕ ꯇꯨꯡ ꯂꯦꯝꯕꯤ ꯁꯥꯎꯅ ꯍꯥꯏꯔꯛꯏ, "ꯑꯩꯈꯣꯏ ꯃꯥꯁꯦ ꯀꯥ ꯑꯃꯗꯤ ꯍꯦꯟꯃꯜꯂꯕꯅꯤ꯫ ꯃꯗꯨꯗ ꯏꯆꯦꯅ ꯐꯠꯇ ꯅꯨꯡꯗ ꯊꯣꯛꯂꯝꯂꯗꯤ ꯀꯔꯤ ꯑꯣꯏꯅꯤ ꯃꯥ ꯈꯪꯗꯕ꯭ꯔꯕ?" "ꯌꯥꯔꯦꯁꯦ, ꯀꯥ ꯍꯦꯟꯅ ꯈꯟꯖꯤꯜꯂꯨꯔꯅꯨ꯫ ꯅꯪꯗꯣ ꯉꯥꯏꯍꯥꯛ ꯄꯣꯊꯥꯔꯨ ꯂꯥꯛꯑꯣ꯫" ꯑꯁꯨꯝꯅ ꯃꯆꯤꯟ ꯃꯅꯥꯎꯗꯨ ꯑꯋꯥ ꯅꯨꯡꯉꯥꯏ ꯋꯥꯔꯤ ꯇꯧꯗꯨꯅ ꯂꯩꯈ꯭ꯔꯦ꯫ ꯄꯥꯔꯤꯗꯨ ꯃꯌꯨꯝꯗ ꯍꯜꯂꯛꯂꯝꯃꯤ꯫ ꯄꯥꯔꯤꯒꯤ ꯃꯃꯥ ꯄ꯭ꯔꯇꯤꯃꯥꯗꯨ ꯃꯆꯥꯒꯤ ꯅꯥꯛꯇ ꯆꯪꯂꯛꯂꯒ, "ꯅꯨꯄꯤ ꯃꯆꯥꯗꯨꯗꯤ ꯀꯝꯗꯧꯍꯧꯔꯦ? ꯀꯃꯥꯏꯅ ꯇꯧꯔꯤꯅꯣ?" ꯄꯥꯔꯤꯗꯨ ꯁꯣꯐꯥꯗꯨꯗ ꯒꯤꯠ ꯐꯝꯊꯔꯒ, "ꯀꯩꯁꯨ ꯊꯣꯏꯗꯣꯛꯄꯗꯤ ꯇꯧꯍꯧꯗ꯭ꯔꯦꯗ, ꯍꯧꯖꯤꯛꯄꯨꯗꯤ ꯌꯥꯝ ꯐꯍꯧꯔꯦ꯫" "ꯐꯔꯦ, ꯐꯔꯦ, ꯀꯩꯁꯨꯕꯨ ꯇꯧꯍꯧꯗ꯭ꯔꯗꯤ ꯍꯌꯦꯡꯁꯦ ꯏꯃꯥꯒ ꯍꯦꯛ ꯄꯨꯟꯅ ꯆꯠꯂꯁꯤ꯫" "ꯑꯗꯨꯕꯨꯅꯦ ꯏꯃꯥ, ꯑꯩꯅ ꯈ꯭ꯋꯥꯏ ꯉꯛꯂꯤꯗꯤ ꯃꯣꯏꯒꯤ ꯌꯨꯝꯒꯤ ꯑꯍꯜ ꯂꯃꯟ ꯑꯃꯠꯇ ꯂꯥꯛꯇꯕꯗꯨꯅꯤ ꯑꯩꯅ ꯉꯛꯏꯁꯦ꯫ ꯃꯆꯤꯟ ꯃꯅꯥꯎꯗꯣ ꯄꯣꯛꯃꯤꯟꯅꯗꯕꯁꯨ ꯃꯥꯜꯂꯤ꯫" ꯋꯥꯍꯩꯁꯦ ꯍꯥꯏꯔꯒ ꯉꯁꯥꯏ ꯌꯥꯏꯁꯅꯥꯅ ꯀꯞꯇꯨꯅ ꯁꯣꯟꯈꯤꯕ ꯋꯥꯍꯩ ꯈꯔꯗꯨ ꯍꯥꯏꯔꯝꯃꯤ꯫ "ꯃꯅꯨꯡꯗ ꯀꯩꯒꯨꯝꯕ ꯈꯔꯗꯤ ꯂꯩꯅꯔꯝꯅꯤ ꯁꯣꯏꯗꯅ꯫ ꯐꯔꯦꯁꯦ, ꯅꯪꯁꯨ ꯅꯐꯤꯒꯗꯣ ꯍꯣꯡꯗꯣꯛꯂꯨꯔꯣ꯫ ꯆꯥꯛ ꯏꯁꯤꯡꯗꯣ ꯆꯥꯊꯣꯛꯑꯒ ꯄꯣꯊꯥꯅꯕ, ꯋꯥꯔꯝꯂꯅꯤ ꯅꯪꯁꯨ꯫" "ꯍꯣꯏ, ꯏꯃꯥ꯫" ꯑꯍꯤꯡꯒꯤ ꯃꯇꯝꯅꯤ꯫ ꯌꯥꯏꯁꯅꯥꯁꯨ ꯇꯨꯝꯊꯧ ꯍꯥꯏꯕ ꯌꯥꯗ꯭ꯔꯦ꯫ ꯃꯥ ꯃꯌꯨꯝ ꯑꯗꯨꯗ ꯆꯪꯅꯤꯡꯗ꯭ꯔꯦ꯫ ꯃꯃꯥꯇꯣꯟꯒꯤ ꯃꯤꯆꯩ ꯇꯥꯒꯅꯤ ꯈꯟꯕꯗ ꯌꯥꯝ ꯄꯥꯈꯠꯂꯦ꯫ ꯋꯥꯈꯜꯗꯁꯨ ꯁꯨꯝꯅ ꯈꯜꯂꯤ, "ꯉꯁꯥꯏ ꯒꯥꯔꯤꯗꯨꯅ ꯊꯣꯝꯕꯗ ꯑꯩꯁꯦ ꯁꯤꯔꯝꯂꯗꯤ ꯐꯒꯗꯕꯅꯤ꯫ ꯑꯩꯕꯨ ꯀꯔꯤꯒꯤ ꯍꯤꯡꯂꯝꯂꯤꯅꯣ?" ꯀꯞꯂꯤ ꯑꯍꯤꯡꯗꯨꯗ ꯅꯥꯔꯤ ꯍꯥꯏꯕ ꯀꯥꯎꯕ ꯃꯈꯩ ꯎꯈꯤꯗꯦ ꯉꯁꯤꯁꯨ ꯃꯥꯒꯤ ꯄꯤꯔꯥꯡ ꯑꯗꯨ ꯀꯅꯥ ꯑꯃꯠꯇꯅ꯫ ꯍꯥꯏꯔꯛꯈꯤꯕ ꯋꯥꯍꯩꯁꯤꯡꯗꯨ ꯕ꯭ꯔꯖꯂꯤꯁꯤꯡꯒꯤ ꯁꯛꯇꯝ ꯑꯣꯏꯈꯤꯕꯅꯤ꯫ ꯃꯥꯒꯤ ꯊꯃꯣꯏꯗ ꯍꯥꯟꯅꯒꯨꯝ ꯃꯔꯤ ꯑꯣꯏꯒꯅꯤ ꯈꯜꯂꯨꯕ ꯄꯨꯝꯅꯃꯛ ꯇꯥꯏꯑꯣꯟꯅꯔꯝꯂꯦ꯫ ꯃꯩꯁꯥ ꯐꯥꯎꯔꯦ꯫ ꯁꯤꯟꯊꯔꯤꯕ ꯄꯤꯔꯥꯡ ꯑꯗꯨ ꯀꯞꯂꯔꯦ꯫ ꯑꯍꯤꯡꯗꯨꯃ ꯅꯤꯡꯁꯤꯡꯂꯛꯏ ꯍꯧꯈꯤꯕ ꯃꯇꯝꯒꯤ ꯁꯛꯇꯝ ꯀꯌꯥ, ꯃꯃꯤ ꯀꯌꯥ ꯑꯃ, ꯑꯗꯨꯒ ꯃꯊꯟꯇ ꯇꯛꯁꯤ ꯁꯣꯟꯗꯨꯅ ꯀꯞꯆꯔꯤ꯫ ꯔꯤꯌꯥꯅꯤ꯫ ꯌꯥꯝꯕꯨꯡ, ꯅꯪ ꯍꯥꯟꯅꯒꯤ ꯑꯗꯨꯒꯨꯝ ꯑꯣꯏꯔꯔꯣꯏꯗ꯭ꯔꯥ? ꯑꯩ ꯌꯥꯝ ꯋꯥꯔꯦ꯫ ꯅꯪ ꯑꯁꯨꯝꯅ ꯍꯣꯡꯂꯝꯒꯅꯤ ꯍꯥꯏꯕ ꯊꯥꯖꯗꯦ꯫ ꯀꯔꯤꯒꯤ ꯑꯁꯨꯛ ꯊꯃꯣꯏ ꯀꯜꯂꯝꯕꯅꯣ ꯅꯪ? ꯅꯪ ꯌꯥꯝ ꯐꯠꯇꯦ, ꯌꯥꯝꯕꯨꯡ꯫ ꯅꯪ ꯌꯥꯝ ꯐꯠꯇꯦ꯫ ꯃꯁꯥꯒꯤ ꯃꯔꯥꯜꯗꯤ ꯈꯪꯗ, ꯃꯤꯒꯤ ꯁꯦꯡꯂꯕ ꯊꯃꯣꯏꯕꯨ ꯇꯥꯏꯅꯗꯨꯅ ꯃꯔꯥꯜ ꯁꯤꯖꯤꯟꯕꯤꯔꯤ ꯇꯠꯇꯅ꯫ ꯃꯊꯪꯒꯤ ꯅꯨꯃꯤꯠꯅꯤ꯫ ꯄꯥꯔꯤ ꯑꯃꯗꯤ ꯃꯥꯒꯤ ꯃꯃꯥ ꯄ꯭ꯔꯇꯤꯃꯥꯒ ꯄꯨꯟꯅ ꯍꯣꯁꯄꯤꯇꯥꯜꯗ ꯂꯥꯛꯂꯝꯃꯤ꯫ ꯎꯔꯦ ꯌꯥꯏꯁꯅꯥꯒꯤ ꯐꯤꯕꯝ ꯑꯗꯨ꯫ ꯃꯁꯛ ꯑꯗꯨ ꯑꯗꯨꯛꯀꯤ ꯃꯇꯤꯛ ꯅꯨꯡꯁꯤ꯫ ꯅꯨꯄꯤ ꯃꯆꯥ ꯑꯗꯨꯅ ꯃꯃꯤꯠ ꯎꯗꯅ ꯂꯩꯔꯝꯂꯤꯕ ꯎꯕꯗ ꯄ꯭ꯔꯇꯤꯃꯥꯗꯨ ꯊꯃꯣꯏꯗ ꯅꯨꯡꯉꯥꯏꯇꯕ ꯄꯣꯛꯏ꯫ ꯃꯇꯣꯝꯇ ꯇꯔꯛ ꯇꯔꯛ ꯃꯝꯂꯒ ꯐꯝꯂꯝꯃꯤ, ꯀꯅꯥ ꯂꯩꯖꯗꯕꯤ ꯅꯥꯏꯇꯣꯝ ꯇꯥꯔꯕꯤ ꯑꯃꯒꯨꯝ꯫ ꯄꯥꯔꯤꯍꯣꯏ ꯆꯪꯂꯛꯄꯒꯤ ꯃꯈꯣꯜ ꯑꯗꯨꯗ ꯋꯥ ꯉꯥꯡꯂꯛꯏ ꯌꯥꯏꯁꯅꯥꯗꯨ꯫ "ꯀꯅꯥꯅꯣ ꯆꯪꯂꯛꯂꯤꯗꯣ? ꯁꯤꯁꯇꯔ ꯑꯣꯏꯕꯤꯔꯕ꯭ꯔꯥ?" "ꯑꯩꯅꯦ ꯌꯥꯏꯁꯅꯥ, ꯄꯥꯔꯤꯅꯦ꯫" "ꯑꯦ, ꯏꯕꯨꯡ ꯂꯥꯛꯂꯤꯔꯣ? ꯐꯝꯃꯣ꯫ ꯏꯕꯨꯡ, ꯂꯦꯝꯕꯤꯁꯨ ꯆꯥꯛ ꯂꯧꯔꯨꯒꯦꯅ ꯆꯠꯈꯤꯕꯅꯤ꯫" ꯄ꯭ꯔꯇꯤꯃꯥꯗꯨ ꯇꯞꯅ ꯆꯪꯂꯛꯂꯒ ꯌꯥꯏꯁꯅꯥꯒꯤ ꯃꯀꯣꯛꯇ ꯅꯥꯟꯊꯕꯤꯔꯛꯏ, ꯋꯥ ꯉꯥꯡꯂꯛꯏ꯫ "ꯏꯕꯦꯝꯃ, ꯏꯆꯥꯗꯤ ꯏꯁꯥ ꯀꯩꯁꯨ ꯇꯧꯗ꯭ꯔꯕꯣ? ꯑꯩ ꯅꯣꯏꯗꯥ ꯄꯥꯔꯤꯒꯤ ꯃꯃꯥꯅꯤ꯫" "ꯀꯩꯁꯨ ꯇꯧꯗ꯭ꯔꯦ ꯏꯅꯦ꯫" "ꯀꯩꯅꯣ ꯑꯁꯨꯛ ꯊꯦꯡꯂꯁꯤꯐꯥꯎ ꯆꯥꯛ ꯆꯥꯗ꯭ꯔꯤꯕꯣ ꯅꯣꯏꯕꯣ?" "ꯆꯥꯗ꯭ꯔꯤ ꯏꯅꯦ, ꯏꯅꯥꯎꯅꯨꯄꯤꯅ ꯆꯥꯛ ꯂꯧꯕ ꯆꯠꯈꯤ, ꯑꯗꯨ ꯍꯜꯂꯛꯑꯒ ꯆꯥꯔꯅꯤ꯫" "ꯑꯌꯨꯛꯀꯤ ꯀꯩꯁꯨ ꯆꯥꯗ꯭ꯔꯤꯕ ꯅꯪꯕꯣ?" "ꯀꯩ ꯀꯩꯅꯣ ꯈꯔꯗꯤ ꯆꯥꯔꯦꯅꯦ꯫" "ꯑꯗꯣ ꯅꯣꯏꯒꯤ ꯏꯃꯥ ꯕꯕꯥ ꯍꯣꯏꯗꯤ ꯑꯃꯠꯇ ꯂꯥꯛꯇꯕ꯭ꯔꯣ? ꯀꯅꯥꯝꯇ ꯂꯩꯕ ꯎꯗꯦ꯫ ꯀꯗꯥꯏ ꯆꯠꯈ꯭ꯔꯦ? ꯃꯣꯏꯁꯨ ꯌꯨꯝꯗ ꯍꯟꯅꯈꯤꯕ꯭ꯔꯣ?" ꯃꯃꯥ ꯃꯄꯥꯒꯤ ꯋꯥꯔꯤ ꯄꯜꯂꯛꯄꯗꯨꯗ ꯃꯥꯏꯊꯣꯡꯗꯨ ꯈꯔ ꯃꯛꯁꯤꯜꯂꯤ ꯅꯨꯄꯤ ꯃꯆꯥꯗꯨ꯫ "ꯂꯥꯛꯂꯝꯕꯅꯤ꯫ ꯌꯨꯝꯂꯣꯝꯗꯁꯨ ꯊꯕꯛ ꯃꯌꯥꯝ ꯑꯃ ꯂꯩꯕꯒ ꯑꯩꯁꯨ ꯌꯥꯝ ꯁꯣꯛꯄꯁꯨ ꯅꯠꯇꯕꯅꯤ ꯍꯥꯏꯗꯅ ꯌꯨꯝꯗ ꯆꯠꯍꯟꯈ꯭ꯔꯦ꯫" "ꯑꯣ, ꯐꯔꯦ ꯐꯔꯦ꯫ ꯅꯪꯒꯤ ꯃꯤꯠꯁꯤꯅ ꯀꯃꯥꯏꯅ ꯇꯧꯈꯤꯕꯅꯣ? ꯄꯣꯛꯄꯗꯒꯤ ꯎꯔꯛꯇ꯭ꯔꯤ, ꯍꯧꯖꯤꯛ ꯐꯥꯎꯕ ꯁꯪꯁꯥꯔꯁꯦ ꯀꯝꯗꯧꯏ ꯍꯥꯏꯕ ꯑꯩ ꯈꯪꯗ꯭ꯔꯤ, ꯏꯅꯦ꯫" ꯍꯥꯏꯔꯛꯂꯤꯕ ꯋꯥꯍꯩꯗꯨꯅ ꯇꯥꯛꯂꯤ, ꯄꯣꯛꯄꯗꯒꯤ ꯅꯨꯡꯉꯥꯏꯕ ꯃꯁꯛ ꯈꯪꯗ꯭ꯔꯤ, ꯑꯋꯥꯕ ꯃꯌꯥꯝꯅ ꯌꯣꯝꯂꯒ ꯂꯥꯛꯂꯕ ꯄꯨꯟꯁꯤ ꯑꯃꯗ ꯍꯤꯡꯂꯛꯂꯤ ꯍꯥꯏꯕ ꯈꯪꯕ ꯉꯝꯃꯤ꯫ ꯁꯛꯐꯝ ꯑꯃꯗꯤ ꯋꯥꯍꯩ ꯑꯗꯨꯅ ꯇꯥꯛꯂꯤ꯫ ꯄ꯭ꯔꯇꯤꯃꯥꯅ ꯇꯞꯅ ꯃꯀꯣꯛꯇ ꯅꯥꯟꯊꯕꯤꯔꯒ ꯍꯥꯏꯔꯛꯏ, "ꯑꯩꯈꯣꯏ ꯃꯌꯥꯝ ꯑꯃ ꯂꯩꯔꯤꯕꯁꯤꯗꯤ ꯀꯔꯤꯒꯤ ꯏꯆꯥꯅ ꯄꯨꯛꯅꯤꯡ ꯁꯣꯟꯊꯗꯧꯔꯤꯅꯣ? ꯅꯣꯏꯒꯤ ꯏꯃꯥ ꯕꯕꯥꯗꯣ ꯂꯩꯔꯝꯂꯗꯤ ꯐꯒꯗꯕꯅꯤ꯫ ꯋꯥꯔꯤ ꯐꯖꯅ ꯁꯥꯟꯅꯔꯗꯤ ꯅꯨꯡꯉꯥꯏꯅꯤꯗꯅ꯫" "ꯑꯗꯨꯝꯅ ꯇꯧꯕꯤꯅꯨ ꯏꯅꯦ, ꯀꯩꯒꯨꯝꯕ ꯏꯃꯥꯇꯣꯟꯗ ꯍꯥꯏꯔꯨꯔꯕꯗꯤ ꯑꯩꯉꯣꯟꯗ ꯊꯤꯅ ꯆꯩꯒꯅꯤ, ꯑꯩꯕꯨ ꯃꯐꯝꯗꯨꯗ ꯊꯝꯕꯤꯈꯤꯅꯤ꯫" ꯉꯁꯥꯏꯗꯒꯤ ꯇꯨꯃꯤꯟ ꯂꯦꯞꯇꯨꯅ ꯌꯦꯡꯂꯤꯕ ꯄꯥꯔꯤꯗꯣ ꯌꯥꯏꯁꯅꯥꯒꯤ ꯃꯇꯧꯗꯨꯅ ꯅꯨꯡꯁꯤꯕ ꯐꯥꯎꯔꯛꯏ꯫ ꯃꯁꯛꯅꯤ, ꯃꯇꯧꯅꯤ, ꯏꯅꯨꯡꯗ ꯅꯨꯡꯁꯤꯖꯩ꯫ ꯄ꯭ꯔꯇꯤꯃꯥꯗꯣ ꯉꯛꯅ ꯌꯥꯏꯁꯅꯥꯗ ꯌꯦꯡꯂꯒ ꯍꯥꯏꯔꯛꯏ, "ꯀꯔꯤꯒꯤ ꯃꯣꯏꯅ ꯆꯩꯒꯗꯣꯏꯅꯦꯅꯦ? ꯃꯃꯥ ꯃꯄꯥ ꯍꯥꯏꯕꯁꯤꯗꯤꯅꯦ, ꯃꯆꯥꯅ ꯋꯥꯔꯕ ꯃꯇꯝꯗ ꯃꯣꯏꯅ ꯍꯦꯟꯅ ꯊꯃꯣꯏ ꯁꯣꯛꯂꯤꯕꯅꯤ꯫" "ꯑꯩꯒꯤ ꯑꯄꯣꯛꯄꯤ ꯏꯃꯥꯗꯤ ꯑꯩꯅ ꯄꯣꯛꯄ ꯆꯍꯤ ꯐꯥꯗ꯭ꯔꯤꯉꯩ ꯂꯩꯈꯤꯗ꯭ꯔꯦ꯫ ꯍꯧꯖꯤꯛ ꯂꯩꯔꯤꯕ ꯏꯃꯥꯁꯤꯗꯤ ꯑꯩꯒꯤ ꯕꯕꯥꯅ ꯂꯧꯕ ꯅꯨꯄꯤ ꯑꯇꯣꯝꯕꯤꯅꯤ ꯍꯥꯏ꯫" ꯋꯥꯍꯩꯗꯨ ꯇꯥꯕꯗ ꯅꯨꯡꯉꯥꯏꯇ꯭ꯔꯦ꯫ ꯈꯣꯟꯐꯝ ꯑꯗꯨꯗ ꯈꯪꯂꯦ, ꯌꯥꯏꯁꯅꯥꯒꯤ ꯃꯃꯥ ꯃꯄꯥꯅ ꯃꯥꯕꯨ ꯀꯔꯝ ꯂꯣꯏꯅꯕ ꯍꯥꯏꯕꯗꯨ꯫ "ꯏꯍꯦ, ꯑꯣꯟꯊꯣꯛꯄꯅꯤꯗ꯫ ꯀꯔꯤꯁꯨ ꯈꯜꯂꯨꯅꯨ ꯏꯆꯥꯁꯤꯗꯤ, ꯏꯅꯦꯈꯣꯏ ꯃꯌꯥꯝ ꯂꯩꯔꯤꯕꯁꯤꯅꯤ꯫" ꯋꯥ ꯍꯥꯏꯅ ꯍꯥꯏꯅ ꯌꯦꯡꯂꯛꯄꯗ ꯎꯔꯦ, ꯌꯥꯏꯁꯅꯥꯒꯤ ꯃꯈꯨꯠꯇ ꯂꯩꯔꯤꯕ ꯗꯥꯛ ꯃꯆꯥ ꯃꯆꯥ ꯃꯌꯥꯝꯗꯨ꯫ ꯁꯨꯝ ꯌꯦꯡꯕꯗ ꯃꯈꯣꯡꯗꯨꯗꯁꯨ ꯂꯩꯔꯝꯂꯦ꯫ ꯋꯥꯈꯜꯗ ꯁꯨꯝ ꯈꯜꯂꯤ, ꯀꯌꯥꯃꯨꯛ ꯌꯥꯝꯅ ꯊꯃꯣꯏ ꯀꯟꯕ ꯅꯨꯄꯤꯅꯣ, ꯑꯁꯨꯛ ꯅꯧꯔꯤꯕ ꯅꯨꯄꯤ ꯃꯆꯥ ꯑꯁꯤꯗ ꯑꯣꯠꯄꯤꯔꯤꯕꯁꯦ꯫ ꯃꯔꯤ ꯃꯇꯥꯃꯛ ꯅꯠꯇ꯭ꯔꯕꯁꯨ, ꯀꯔꯤꯁꯨ ꯊꯣꯛꯇ꯭ꯔꯕꯁꯨ, ꯊꯃꯣꯏ ꯑꯃꯗꯤ ꯄꯥꯟꯕꯅꯤꯅ, ꯃꯤꯑꯣꯏꯕꯒꯤ ꯃꯤꯅꯨꯡꯁꯤ ꯌꯦꯡꯂꯒ ꯃꯆꯥꯒꯨꯝ ꯅꯨꯡꯁꯤꯕ ꯐꯥꯎꯔꯛꯏ ꯅꯨꯄꯤ ꯑꯗꯨꯒꯤ ꯃꯇꯧ ꯑꯗꯨꯗ꯫ ꯄꯥꯔꯤꯅ, "ꯏꯃꯥ, ꯑꯩ ꯗꯣꯛꯇꯔ ꯑꯝꯇ ꯎꯅꯔꯨꯒꯦꯀꯣ꯫" "ꯍꯣꯏ, ꯍꯣꯏ, ꯎꯅꯔꯨꯔꯣ, ꯎꯅꯔꯨꯔꯣ꯫" ꯉꯥꯏꯍꯥꯛꯀꯤ ꯃꯇꯨꯡ ꯂꯦꯝꯕꯤꯁꯨ ꯃꯈꯨꯠꯇ ꯍꯣꯠ ꯂꯟꯆ ꯕꯣꯛꯁ ꯑꯃ ꯄꯥꯏꯔꯒ ꯆꯪꯂꯦ꯫ ꯅꯨꯄꯤ ꯑꯃ ꯃꯆꯦꯒꯤ ꯃꯅꯥꯛꯇ ꯂꯩꯔꯝꯕꯗꯨꯗ ꯏꯉꯛ ꯉꯛꯅ ꯌꯦꯡꯂꯤ꯫ "ꯏꯅꯦꯅ ꯀꯅꯥ?" "ꯑꯩꯁꯦ ꯅꯣꯏꯗꯥ ꯄꯥꯔꯤꯒꯤ ꯃꯃꯥꯅꯤ꯫ ꯏꯆꯥꯁꯤꯡꯗꯣ ꯀꯃꯥꯏ ꯀꯃꯥꯏ ꯇꯧꯔꯤꯅꯣꯅ ꯍꯦꯛꯇ ꯂꯥꯛꯑꯕ꯫" "ꯑꯣ, ꯈꯪꯖꯔꯨꯗ꯭ꯔꯦ ꯏꯅꯦ, ꯁꯥꯎꯕ ꯌꯥꯗꯦꯀꯣ꯫" "ꯁꯥꯎꯗꯦꯗ, ꯁꯥꯎꯗꯦꯗ, ꯂꯥꯛꯑꯣ, ꯂꯥꯛꯑꯣ, ꯅꯆꯦꯁꯦ ꯆꯥꯛ ꯄꯤꯖꯔꯔꯣ, ꯂꯥꯝꯕꯅ ꯂꯣꯏꯔꯝꯂꯅꯤꯅꯦ꯫" "ꯍꯣꯏ꯫" ꯂꯦꯝꯕꯤꯅ ꯆꯥꯛꯇꯨ ꯐꯖꯅ ꯁꯦꯝꯂꯒ ꯌꯥꯏꯁꯅꯥꯕꯨ ꯄꯤꯖꯕꯤ꯫ "ꯏꯆꯥꯒꯤ ꯃꯤꯡꯗꯤ ꯀꯔꯤ ꯀꯧꯕ?" "ꯂꯦꯝꯕꯤ ꯀꯧꯏ, ꯏꯅꯦ꯫" "ꯍꯣ, ꯀ꯭ꯂꯥꯁꯅ ꯀꯌꯥ ꯇꯝꯃꯤꯕ?" "ꯑꯩ ꯊꯥꯔꯠ ꯁꯦꯃꯤꯁꯇꯔ ꯇꯝꯃꯤ, ꯏꯅꯦ꯫" "ꯑꯩꯒꯤꯁꯨ ꯅꯣꯏꯒꯨꯝꯕ ꯏꯆꯥꯅꯨꯄꯤ ꯑꯃ ꯂꯩꯔꯤꯌꯦ꯫ ꯃꯥꯗꯤ ꯃꯅꯤꯄꯨꯔꯗꯒ ꯂꯩꯌꯨ ꯌꯥꯗꯦ꯫ ꯅꯪꯒ ꯀ꯭ꯂꯥꯁꯁꯨ ꯆꯞ ꯃꯥꯟꯅꯩ꯫ ꯑꯗꯣ ꯑꯋꯥꯠ ꯑꯄꯥ ꯂꯩꯔꯁꯨ ꯅꯪ ꯗꯥ ꯄꯥꯔꯤꯗ ꯍꯦꯛꯇ ꯍꯥꯏꯌꯨꯀꯣ, ꯀꯣꯏꯒꯅꯨ꯫" ꯋꯥꯔꯤ ꯋꯥꯇꯥꯏ ꯉꯥꯏꯍꯥꯛ ꯇꯧꯔꯝꯂꯕ ꯇꯨꯡ ꯄ꯭ꯔꯇꯤꯃꯥ ꯍꯣꯏꯁꯨ ꯍꯟꯈ꯭ꯔꯦ꯫ ꯑꯄꯣꯛꯄ ꯃꯆꯥꯇꯅ ꯃꯆꯥꯅꯤ ꯈꯟꯕ, ꯃꯆꯥ ꯅꯨꯡꯁꯤꯕ ꯍꯩꯇꯕꯤ ꯃꯃꯥꯗꯣ ꯃꯄꯥꯝꯗ ꯆꯠꯂꯒ ꯁꯥꯟꯅꯩ ꯌꯨꯅꯩꯔꯤ꯫ ꯃꯨꯈꯤꯒꯤ ꯃꯅꯝꯃꯗꯨꯅ, "ꯅꯆꯥꯅꯨꯄꯤꯗꯨꯕꯨ ꯀꯌꯥꯝ ꯊꯤꯅ ꯁꯣꯛꯄꯅꯣꯅꯦ?" "ꯑꯁ, ꯈꯪꯗꯦꯗ, ꯃꯤꯅꯥꯏ ꯅꯨꯄꯤꯗꯨꯒꯤ ꯋꯥꯒ ꯄꯨꯁꯤꯜꯂꯛꯀꯅꯨ꯫ ꯁꯤꯒꯦꯔꯥ ꯆꯪꯒꯦꯔꯥ ꯃꯥꯏꯊꯣꯛ ꯂꯩꯖꯅꯤ꯫ ꯒꯥꯔꯤꯅꯦꯅ ꯀꯃꯥꯏꯅ ꯊꯣꯝꯂꯤꯅꯣ ꯈꯪꯗꯦ, ꯀꯣꯛ ꯁꯤꯅꯕ ꯊꯣꯟꯅꯝꯒꯦꯗꯤ ꯍꯥꯏꯗꯦ꯫ ꯁꯤꯕꯨ ꯁꯤꯈ꯭ꯔꯗꯤꯅꯦ, ꯑꯩ ꯋꯥꯏ ꯁꯪꯂꯗꯧꯕ꯫ ꯍꯌꯦꯡꯋꯥꯏꯅꯦ, ꯅꯪꯒꯤ ꯅꯨꯄꯥꯁꯤꯅ ꯀꯩꯒꯨꯝꯕ ꯒ꯭ꯌꯥꯟ ꯇꯥꯔꯛꯂꯗꯤ ꯅꯪ ꯑꯋꯥꯐꯝꯗ ꯇꯥꯅꯤꯀꯣ꯫" "ꯀꯩꯅꯣꯗ ꯏꯅꯝꯃ, ꯑꯁꯨꯛ ꯒ꯭ꯌꯥꯟ ꯇꯥꯅ ꯑꯩꯅ ꯍꯥꯏꯕꯗ ꯌꯥꯔꯒ ꯎꯔꯨꯔꯨ ꯎꯪꯂꯒ ꯄꯨꯔꯛꯂꯤꯁꯤꯕꯨ ꯀꯃꯥꯏ ꯒ꯭ꯌꯥꯟ ꯇꯥꯗꯦ ꯍꯥꯏꯗꯣꯏꯅꯣ? ꯀꯩꯁꯨꯝ ꯇꯧꯔꯣꯏ꯫" "ꯅꯪ ꯁꯤꯡꯗꯤ ꯁꯤꯡꯉꯤꯍꯦ ꯏꯕꯦꯝꯃ꯫ ꯍꯥ, ꯀꯃꯥꯏꯅꯕꯨ ꯐꯥꯔꯤꯅꯣ ꯈꯪꯗꯦꯅꯦ꯫" "ꯑꯗꯨꯕꯨꯗꯤ ꯑꯩꯅꯤꯗꯅ ꯏꯅꯝꯃ꯫" ꯋꯥꯍꯩꯗꯨ ꯍꯥꯏꯗꯨꯅ ꯋꯥ ꯋꯥ ꯅꯣꯛꯃꯤꯟꯅꯩ꯫ ꯏ ꯃꯁꯦꯟ ꯏ ꯃꯔꯤ ꯍꯥꯏꯕꯗ ꯆꯞ ꯆꯥꯅꯩ꯫ ꯇꯣꯞꯄꯅ ꯀꯩ ꯄꯣꯛꯄ ꯍꯧꯅꯗꯦ ꯍꯥꯏꯗꯨꯅꯤ꯫ ꯃꯨꯈꯤꯒꯤ ꯃꯃꯥ ꯑꯗꯨꯁꯨ ꯌꯥꯎꯁꯤꯟꯗꯨꯅ ꯑꯐꯕ ꯇꯥꯛꯄꯤꯒꯗ꯭ꯔꯥ ꯍꯥꯏꯔꯒ ꯃꯥꯅ ꯃꯆꯥꯅꯨꯄꯤꯁꯤꯗ ꯏ ꯄꯤꯗꯨꯅ ꯑꯣꯠꯍꯜꯂꯤꯕꯅꯤ꯫ ꯐꯠꯇꯕꯒ ꯆꯥꯡ ꯌꯧꯔꯕꯤ ꯍꯅꯨꯕꯤꯅꯤ꯫ ꯃꯄꯣꯛꯀꯤ ꯑꯣꯏꯅ ꯁꯦꯝꯗꯣꯛꯄ ꯌꯥꯔꯔꯣꯏꯗꯕꯅꯤ꯫ ꯍꯥꯏꯅ ꯍꯥꯏꯅ ꯃꯇꯝꯁꯨ ꯈꯔ ꯍꯧꯖꯤꯟꯈ꯭ꯔꯦ꯫ ꯍꯞꯇꯥ ꯑꯃ ꯍꯦꯟꯅ ꯍꯣꯁꯄꯤꯇꯥꯜꯗ ꯂꯩꯕꯕꯨ ꯅꯣꯡꯃꯇ ꯂꯥꯛꯇꯦ꯫ ꯃꯃꯥ ꯃꯄꯥꯗꯣ ꯄꯣꯛꯇꯕꯤ ꯃꯃꯥꯅ ꯃꯆꯥꯕꯨ ꯅꯨꯡꯁꯤꯕꯤꯗ꯭ꯔꯕꯁꯨ ꯑꯄꯣꯛꯄ ꯃꯄꯥ ꯃꯥꯅꯗꯤ ꯅꯨꯡꯁꯤꯐꯝ ꯊꯣꯛꯄꯅꯤ꯫ ꯑꯗꯨꯕꯨ ꯍꯟꯅ ꯐꯥꯎ ꯌꯦꯡꯕꯤꯔꯛꯇ꯭ꯔꯦ꯫ ꯆꯥꯟꯅꯅ ꯊꯃꯣꯏ ꯄꯥꯟꯗ꯭ꯔꯕ꯭ꯔꯥ? ꯉꯁꯤꯁꯨ ꯔꯤꯌꯥꯅ ꯄꯤꯕꯥꯔꯦꯜꯗ ꯇꯦꯛꯁ ꯍꯥꯏꯔꯛꯂꯝꯃꯤ꯫ "ꯆꯥꯛ ꯆꯥꯔꯕ꯭ꯔꯣ, ꯌꯥꯝꯕꯨꯡ?" "ꯎꯝ꯫" "ꯀꯩ ꯃꯊꯦꯜ ꯆꯥꯔꯒꯦ?" "ꯀꯥꯡꯁꯣꯏ꯫" "ꯀꯩꯗꯧꯔꯝꯂꯤꯅꯣ?" "ꯑꯣꯐꯤꯁꯀꯤ ꯆꯦ ꯆꯥꯡ ꯈꯔ ꯌꯦꯡꯉꯤ꯫" "ꯀꯩ ꯍꯦꯜꯞ ꯇꯧꯖꯔꯛꯎꯒꯦ?" ꯇꯦꯛꯁꯇꯨ ꯁꯤꯟꯇꯃꯛ ꯇꯧꯔꯒ ꯔꯤꯄ꯭ꯂꯥꯏꯗꯤ ꯄꯤꯔꯝꯗ꯭ꯔꯦ꯫ ꯅꯨꯄꯤ ꯃꯥꯅ ꯀꯥꯏꯍꯧꯕꯅꯤ, ꯑꯗꯨꯕꯨ ꯅꯨꯄꯥ ꯑꯗꯨꯗꯤ ꯄꯦꯊꯔꯛꯂꯣ ꯍꯥꯏꯕ ꯌꯥꯈꯤꯗ꯭ꯔꯦ꯫ ꯃꯤꯅꯤꯠ 20ꯃꯨꯛ ꯂꯩꯔꯒ ꯔꯤꯄ꯭ꯂꯥꯏ ꯄꯤꯔꯛꯏ꯫ "ꯌꯥꯔꯅꯤ, ꯑꯩ ꯌꯥꯝ ꯕꯤꯖꯤ ꯑꯣꯏꯔꯦ꯫" ꯔꯤꯌꯥꯗꯨ ꯁꯥꯎꯅ ꯃꯇꯣꯝꯇ ꯁꯣꯜꯂꯤ꯫ "ꯅꯪꯅ ꯅꯝꯗꯅ ꯂꯥꯞꯅꯕ ꯍꯣꯠꯅꯔꯁꯨ, ꯑꯩꯅ ꯁꯣꯏꯗꯅ ꯅꯛꯅꯕ ꯍꯣꯠꯅꯒꯅꯤ꯫" ꯄꯥꯔꯤꯁꯨ ꯌꯥꯏꯁꯅꯥꯕꯨ ꯅꯨꯡꯁꯤꯕ ꯑꯁꯨꯝ ꯑꯁꯨꯝ ꯍꯧꯔꯛꯂꯦ꯫ ꯌꯥꯏꯁꯅꯥꯒꯤꯅꯤ ꯍꯥꯏꯗꯨꯅ ꯐꯣꯟ ꯑꯃꯁꯨ ꯂꯩꯗꯨꯅ ꯄꯤꯕꯤꯔꯛꯏ꯫ ꯑꯗꯨꯕꯨ ꯌꯥꯏꯁꯅꯥꯅ ꯂꯧ ꯍꯥꯏꯕ ꯌꯥꯔꯛꯇ꯭ꯔꯦ꯫ ꯑꯗꯨꯕꯨ ꯄꯥꯔꯤꯅ ꯂꯣꯟꯅ ꯂꯦꯝꯕꯤꯗ ꯄꯤꯁꯤꯜꯂꯛꯏ꯫ ꯂꯦꯝꯕꯤꯁꯨ ꯅꯨꯡꯉꯥꯏꯇ꯭ꯔꯗꯨꯅ ꯂꯧꯁꯤꯜꯂꯤ, ꯑꯗꯨꯕꯨ ꯃꯆꯦꯗꯗꯤ ꯍꯥꯏꯗꯣꯛꯇꯦ꯫ ꯁꯟꯗꯦ ꯅꯨꯃꯤꯠ ꯑꯣꯏꯕꯒꯤ ꯒꯤꯗꯜ ꯑꯃꯗꯤ ꯃꯈꯣꯏꯒꯤ ꯑꯣꯐꯤꯁꯀꯤ ꯁ꯭ꯇꯥꯐ ꯈꯔꯗꯨ ꯎꯗꯣꯏꯍꯣꯏꯗ ꯂꯥꯛꯂꯝꯃꯤ꯫ ꯃꯨꯈꯤꯅ ꯃꯌꯥꯝꯗꯨ ꯇꯔꯥꯝꯅ ꯑꯣꯛꯏ꯫ "ꯏꯅꯥꯎꯁꯤꯡ ꯌꯧꯔꯛꯂꯦꯗꯅ, ꯆꯪꯂꯛꯑꯣ, ꯆꯪꯂꯛꯑꯣ꯫ ꯍꯥꯏ, ꯊꯣꯏꯕꯤ, ꯆꯥ ꯃꯔꯤ ꯈꯛꯇ ꯄꯨꯊꯣꯔꯛꯎꯅꯦꯍꯦ, ꯅꯣꯏ ꯇꯥꯃꯣ ꯍꯣꯏ ꯂꯥꯛꯂꯤꯁꯤꯒꯦ꯫" ꯏꯃꯨꯡꯗ ꯑꯣꯟꯁꯤꯟꯗꯨꯅ ꯂꯥꯎꯈꯤ ꯃꯆꯥꯅꯨꯄꯤꯗ꯫ "ꯇꯥꯃꯣꯗꯤ ꯂꯩꯕ ꯎꯗꯦ, ꯀꯗꯥꯏꯗ ꯆꯠꯈ꯭ꯔꯒꯦ ꯏꯇꯩꯃ?" "ꯏꯔꯨ ꯂꯨꯍꯧꯕꯅꯦ, ꯊꯣꯛꯂꯛꯂꯅꯤ, ꯊꯣꯛꯂꯛꯂꯅꯤ꯫" ꯇꯥꯟꯖꯥꯗꯨꯗ ꯂꯦꯝꯕꯤꯗꯨ ꯆꯥ ꯃꯔꯤ ꯄꯨꯗꯨꯅ ꯊꯣꯛꯂꯛꯏ꯫ "ꯁꯤꯅ ꯏꯇꯩꯃꯒꯤ ꯏꯆꯥꯅꯨꯄꯤꯔꯥ?" "ꯑꯧ, ꯑꯧ, ꯃꯥꯅꯤ, ꯃꯥꯅꯤ, ꯏꯆꯥꯅꯨꯄꯤꯅꯤ꯫" ꯎꯗꯣꯏꯁꯨ ꯃꯅꯨꯡꯗꯒꯤ ꯊꯣꯛꯂꯛꯏ꯫ "ꯏꯅꯥꯎꯁꯤꯡ ꯂꯥꯛꯂꯦꯗꯅ, ꯀꯔꯤ ꯑꯣꯏꯅ ꯆꯥꯁꯤꯒꯦ? ꯅꯣꯏꯅ ꯆꯥꯅꯤꯡꯕꯗꯣ ꯍꯦꯛꯇ ꯊꯣꯡꯂꯗꯧꯅꯤ꯫ ꯏꯟꯁꯥꯡꯗꯤ ꯑꯩꯈꯣꯏ ꯂꯣꯏ ꯂꯩꯔ ꯄꯨꯔꯛꯂꯕꯅꯤ, ꯒꯥꯔꯤ ꯃꯅꯨꯡꯗ ꯂꯣꯏꯅ ꯌꯥꯎꯍꯧꯔꯕꯅꯤ꯫" "ꯑꯣꯟꯊꯣꯛꯅ ꯈꯨꯃꯥꯡ ꯆꯥꯎꯁꯤꯟꯈ꯭ꯔꯦꯗ, ꯍꯥ?" ꯃꯌꯥꯝꯗꯣ ꯋꯥꯔꯤ ꯋꯥꯇꯥꯏ ꯇꯧꯅꯔꯤ꯫ ꯌꯥꯏꯁꯅꯥꯅ, "ꯀꯅꯥ ꯀꯅꯥꯅꯣ ꯂꯥꯛꯂꯤꯁꯤꯕꯣ?" "ꯑꯩꯈꯣꯏ ꯕꯕꯥꯒꯤ ꯑꯣꯐꯤꯁꯀꯤ ꯊꯕꯛ ꯇꯧꯃꯤꯟꯅꯕ ꯑꯣꯏꯔ ꯃꯥꯜꯂꯦ꯫ ꯃꯁꯛꯅꯦꯅ ꯃꯤ ꯃꯥꯟꯗꯕ ꯉꯥꯛꯇ ꯆꯦ꯫" "ꯑꯦ, ꯃꯤ ꯃꯥꯟꯗꯕ ꯃꯤꯁꯨ ꯂꯩꯕ꯭ꯔꯥ ꯍꯥꯏꯁꯦ?" "ꯎꯝ, ꯂꯩꯌꯦ, ꯆꯦꯅ ꯈꯪꯂꯔꯣꯏ꯫ ꯑꯗꯣ ꯂꯣꯏꯁꯤꯜꯂꯨ, ꯉꯁꯤ ꯆꯦ ꯄ꯭ꯔꯤꯌꯥꯗꯣ ꯌꯨꯝ ꯊꯣꯛꯂꯛꯀꯅꯤ ꯍꯥꯏꯕꯅꯤ꯫ ꯃꯥꯒꯤ ꯃꯅꯥꯛ ꯆꯠꯂꯨꯁꯤ꯫" "ꯏꯃꯥꯇꯣꯟꯅꯕꯨ ꯌꯥꯔꯛꯀꯗ꯭ꯔꯥ?" "ꯌꯥꯅꯤ, ꯌꯥꯅꯤ, ꯑꯩꯅ ꯌꯥꯅꯕ ꯍꯥꯏꯅꯒꯦ꯫ ꯁꯦ, ꯑꯝꯇ ꯂꯣꯏꯁꯤꯜꯂꯨ ꯂꯥꯛꯑꯣ꯫" ꯃꯆꯦꯕꯨ ꯂꯦꯝꯕꯤꯅ ꯐꯖꯅ ꯂꯣꯏꯁꯤꯟꯕꯤꯔꯒ ꯊꯣꯛꯂꯦ꯫ ꯃꯨꯈꯤꯅ ꯐꯠ ꯊꯠꯂꯒ ꯍꯪꯂꯦ, "ꯅꯣꯏꯗꯤ ꯀꯔꯥꯏꯗ ꯑꯃꯨꯛ ꯆꯠꯇꯧꯔꯤꯕ?